ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯀꯅꯥꯒꯨꯝꯕ ꯃꯩꯇꯩ ꯃꯆꯥ ꯑꯃꯅ ꯁ꯭ꯄꯣꯔꯠꯁꯇ ꯃꯦꯗꯜ ꯂꯧꯔꯛꯄꯗ ꯏꯔꯩꯆꯥ ꯑꯃ ꯑꯣꯏꯅ ꯍꯔꯥꯎꯖꯕ, ꯆꯥꯎꯊꯣꯛꯆꯕ ꯐꯥꯎꯕꯒꯨꯝ, ꯏꯟꯗꯤꯌꯟ ꯖꯨꯗꯤꯁꯔꯤꯒꯤ ꯐꯤꯜꯗ ꯃꯩꯇꯩ ꯃꯆꯥ ꯑꯃꯅ ꯐꯥꯎꯒꯠꯂꯛꯄꯗ ꯏꯔꯩꯆꯥ ꯑꯃ ꯑꯣꯏꯅ ꯆꯥꯎꯊꯣꯛꯆꯕ ꯐꯥꯎꯏ꯫ ꯃꯁꯤꯅ ꯃꯩꯇꯩꯁꯤꯡꯒꯤ ꯃꯥꯏ ꯄꯥꯛꯄꯒꯤ ꯃꯄꯥꯜ ꯅꯥꯏꯗ꯭ꯔꯕ ꯋꯥꯔꯤꯗ ꯑꯃ ꯑꯃꯨꯛ ꯍꯥꯞꯆꯤꯜꯂꯦ꯫ ꯁꯨꯄ꯭ꯔꯤꯝ ꯀꯣꯔꯠ ꯀꯣꯂꯦꯖꯤꯌꯝꯅ ꯖꯝꯃꯨ ꯀꯥꯁꯃꯤꯔ ꯍꯥꯏ ꯀꯣꯔꯠꯀꯤ ꯆꯤꯐ ꯖꯁꯇꯤꯁ ꯑꯣꯏꯔꯤꯕ ꯃꯅꯤꯄꯨꯔꯗꯒꯤ ꯅꯣꯡꯃꯩꯀꯥꯄꯝ ꯀꯣꯇꯤꯁꯣꯔ ꯁꯤꯡ ꯑꯃꯗꯤ ꯃꯗ꯭ꯔꯥꯁ ꯍꯥꯏ ꯀꯣꯔꯠꯀꯤ acting chief justice R ꯃꯍꯥꯗꯦꯕꯟꯕꯨ supreme ꯀꯣꯔꯠꯀꯤ ꯖꯖ ꯑꯣꯏꯅꯅꯕ ꯔꯤꯀꯃꯦꯟ ꯇꯧꯈ꯭ꯔꯦ꯫ ꯀꯔꯤꯒꯨꯝꯕ ꯁꯦꯟꯇ꯭ꯔꯦꯜ ꯒꯣꯔꯃꯦꯟꯅ ꯔꯤꯀꯃꯦꯟꯗꯦꯁꯟ ꯑꯁꯤ ꯌꯥꯔꯕꯗꯤ, ꯖꯁꯇꯤꯁ ꯀꯣꯇꯤꯁꯣꯔ ꯑꯦꯆꯤꯞꯃꯦꯟ ꯑꯁꯤ ꯐꯪꯕ ꯃꯅꯤꯄꯨꯔꯒꯤ ꯑꯍꯥꯟꯕ ꯖꯖ ꯑꯣꯏꯔꯒꯅꯤ꯫ ꯁꯨꯄ꯭ꯔꯤꯝ ꯀꯣꯔꯠꯇ ꯆꯤꯐ ꯖꯁꯇꯤꯁ ꯌꯥꯎꯅ ꯖꯖ 34 ꯂꯩ꯫ ꯃꯁꯤꯗ ꯍꯧꯖꯤꯛ ꯄꯣꯁꯠ ꯑꯅꯤ ꯍꯥꯡꯂꯤ꯫ ꯆꯤꯐ ꯖꯁꯇꯤꯁ DY ꯆꯟꯗ꯭ꯔꯆꯨꯔꯅ ꯂꯨꯆꯤꯡꯕ ꯁꯨꯄ꯭ꯔꯤꯝ ꯀꯣꯔꯠ ꯀꯣꯂꯦꯖꯤꯌꯝꯅ ꯖꯨꯟ 11ꯗ ꯊꯥꯈꯤꯕ ꯄ꯭ꯔꯣꯄꯣꯖꯦꯜꯗ ꯍꯥꯏꯈꯤ, ꯃꯅꯤꯄꯨꯔꯗꯒꯤ ꯖꯁꯇꯤꯁ N ꯀꯣꯇꯤꯁꯣꯔ ꯁꯤꯡꯕꯨ 17 ꯑꯣꯛꯇꯣꯕꯔ 2011ꯗ ꯒꯨꯋꯥꯍꯥꯇꯤ ꯍꯥꯏ ꯀꯣꯔꯠꯀꯤ ꯖꯖ ꯑꯣꯏꯅ ꯑꯦꯄꯣꯏꯟꯠ ꯇꯧꯈꯤ꯫ ꯃꯅꯤꯄꯨꯔ ꯍꯥꯏ ꯀꯣꯔꯠ ꯁꯦꯝꯈꯤꯕꯗ ꯃꯍꯥꯛꯄꯨ ꯖꯖ ꯑꯣꯏꯅ ꯇ꯭ꯔꯥꯟꯁꯐꯔ ꯇꯧꯈꯤ꯫ ꯃꯁꯤꯒꯤ ꯃꯇꯨꯡꯗ ꯃꯃꯥꯡ ꯆꯍꯤ ꯐꯦꯕ꯭ꯔꯨꯋꯥꯔꯤ 15ꯗ ꯖꯝꯃꯨ ꯀꯥꯁꯃꯤꯔ ꯑꯃꯗꯤ ꯂꯗꯥꯈ ꯍꯥꯏ ꯀꯣꯔꯠꯀꯤ ꯆꯤꯐ ꯖꯁꯇꯤꯁ ꯑꯣꯏꯅ ꯈꯟꯈꯤꯔꯝꯃꯤ꯫ ꯀꯣꯂꯦꯖꯤꯌꯝꯅ ꯔꯤꯀꯃꯦꯟꯗꯦꯁꯟꯗ ꯍꯥꯏꯈꯤ, ꯁꯨꯄ꯭ꯔꯤꯝ ꯀꯣꯔꯠꯀꯤ ꯖꯖ ꯑꯣꯏꯅ ꯖꯁꯇꯤꯁ ꯀꯣꯇꯤꯁꯣꯔꯒꯤ ꯑꯦꯄꯣꯏꯟꯠꯃꯦꯟꯠ ꯅꯣꯔꯊ ꯏꯁꯠꯀꯤ ꯔꯤꯄ꯭ꯔꯖꯦꯟꯇꯦꯁꯟ ꯇꯧꯒꯅꯤ꯫ ꯃꯔꯨꯑꯣꯏꯅ ꯃꯍꯥꯛ ꯃꯅꯤꯄꯨꯔ ꯁ꯭ꯇꯦꯠꯇꯒꯤ ꯁꯨꯄ꯭ꯔꯤꯝ ꯀꯣꯔꯠꯇ ꯖꯖ ꯑꯣꯏꯅ ꯑꯦꯄꯣꯏꯟꯠ ꯇꯧꯕ ꯑꯍꯥꯟꯕ ꯖꯖ ꯑꯣꯏꯒꯅꯤ꯫ ꯖꯁꯇꯤꯁ ꯀꯣꯇꯤꯁꯣꯔꯒꯤ ꯖꯨꯗꯤꯁꯤꯌꯦꯜ ꯀꯦꯄꯦꯁꯤꯇꯤ ꯖꯝꯃꯨ ꯀꯥꯁꯃꯤꯔ ꯑꯃꯗꯤ ꯂꯗꯥꯈꯀꯤ ꯍꯥꯏ ꯀꯣꯔꯠꯀꯤ ꯆꯤꯐ ꯖꯁꯇꯤꯁ ꯑꯣꯏꯅ ꯃꯍꯥꯛꯅ ꯇꯧꯈꯤꯕ ꯊꯕꯛꯁꯤꯡꯗ ꯑꯔꯥꯟꯕ ꯑꯃꯠꯇ ꯌꯥꯎꯗꯕꯒꯤ ꯔꯦꯀꯣꯔꯗ ꯊꯝꯈꯤ꯫ ꯖꯨꯗꯤꯁꯤꯌꯦꯜ ꯄ꯭ꯔꯖꯦꯟꯇꯦꯁꯟ, ꯑꯦꯗꯃꯤꯅꯤꯁꯇ꯭ꯔꯦꯇꯤꯚ ꯁ꯭ꯀꯤꯜꯁ, ꯄꯨꯛꯆꯦꯜ ꯁꯦꯡꯕ ꯑꯃꯗꯤ ꯀ꯭ꯋꯥꯂꯤꯐꯤꯀꯦꯁꯟꯕꯨ ꯌꯦꯡꯗꯨꯅ ꯃꯍꯥꯛꯄꯨ ꯑꯦꯄꯣꯏꯟꯠ ꯇꯧꯅꯕ ꯂꯦꯞꯈꯤ꯫ ꯀꯣꯂꯦꯖꯤꯌꯝꯒꯤ ꯃꯤꯠꯌꯦꯡꯗ ꯃꯍꯥꯛ ꯁꯨꯄ꯭ꯔꯤꯝ ꯀꯣꯔꯠꯀꯤ ꯖꯖ ꯑꯣꯏꯅ ꯈꯟꯕꯗ ꯃꯇꯤꯛ ꯆꯥꯏ ꯍꯥꯏꯈꯤ꯫ ꯑꯗꯨꯒ ꯀꯣꯂꯦꯖꯤꯌꯝꯅ ꯄ꯭ꯔꯣꯄꯣꯖꯦꯜꯗ ꯍꯥꯏꯈꯤ, ꯖꯁꯇꯤꯁ ꯃꯍꯥꯗꯦꯕꯟ ꯍꯧꯖꯤꯛ ꯃꯗ꯭ꯔꯥꯁ ꯍꯥꯏ ꯀꯣꯔꯠꯀꯤ ꯑꯦꯛꯇꯤꯡ ꯆꯤꯐ ꯖꯁꯇꯤꯁ ꯑꯣꯏꯔꯤ꯫ ꯖꯨꯗꯤꯁꯤꯌꯦꯜꯗ ꯑꯃꯗꯤ ꯍꯥꯏ ꯀꯣꯔꯠꯀꯤ ꯁꯤꯅꯤꯌꯔ ꯖꯖ ꯑꯣꯏꯅ ꯖꯁꯇꯤꯁ ꯃꯍꯥꯗꯦꯕꯟꯒꯤ ꯊꯕꯛꯄꯨ ꯃꯁꯛ ꯈꯪꯕꯅ ꯃꯔꯝ ꯑꯣꯏꯗꯨꯅ ꯀꯣꯂꯦꯖꯤꯌꯝꯅ ꯃꯍꯥꯛꯄꯨ ꯁꯨꯄ꯭ꯔꯤꯝ ꯀꯣꯔꯠꯀꯤ ꯖꯖ ꯑꯣꯏꯅ ꯈꯟꯕꯗ ꯃꯇꯤꯛ ꯆꯥꯏ ꯍꯥꯏꯅ ꯂꯧꯏ꯫ ꯃꯍꯥꯗꯦꯕꯟ ꯇꯥꯃꯤꯜ ꯅꯥꯗꯨꯒꯤ ꯕꯦꯛꯋꯥꯔꯗ ꯀꯝꯃꯨꯅꯤꯇꯤꯗꯒꯤꯅꯤ ꯑꯃꯗꯤ ꯃꯍꯥꯛꯀꯤ ꯑꯦꯄꯣꯏꯟꯠꯃꯦꯟꯠꯅ ꯕꯦꯟꯆꯇ ꯗꯥꯏꯚꯔꯁꯤꯇꯤ ꯂꯥꯛꯀꯅꯤ꯫ ꯄ꯭ꯔꯣꯄꯣꯖꯦꯜꯗ ꯃꯁꯤꯁꯨ ꯍꯥꯏꯈꯤ ꯃꯗꯨꯗꯤ ꯀꯣꯂꯦꯖꯤꯌꯝꯅ ꯄ꯭ꯔꯣꯄꯣꯖꯦꯜ ꯑꯁꯤꯗ ꯈꯟꯒꯠꯂꯤꯕ ꯖꯖꯁꯤꯡꯒꯤ ꯁꯤꯅꯤꯌꯔꯤꯇꯤ, ꯖꯖꯁꯤꯡꯅ ꯏꯈꯤꯕ ꯗꯤꯁꯤꯖꯟꯁꯤꯡ ꯑꯃꯗꯤ ꯃꯈꯣꯏꯅ ꯎꯠꯈꯤꯕ ꯑꯦꯕꯤꯂꯤꯇꯤ, ꯏꯟꯇꯤꯒ꯭ꯔꯤꯇꯤ, ꯑꯦꯔꯤꯌꯥ, ꯖꯦꯟꯗꯔ ꯑꯃꯗꯤ ꯀꯝꯃꯨꯅꯤꯇꯤꯒꯤ ꯃꯔꯝꯗ ꯗꯥꯏꯚꯔꯁꯤꯇꯤ ꯃꯦꯟꯇꯦꯟ ꯇꯧꯕꯒꯤ ꯗꯔꯀꯥꯔꯕꯨ ꯌꯦꯡꯗꯨꯅ ꯂꯦꯞꯈꯤ꯫ ꯖꯁꯇꯤꯁ ꯑꯦꯟ ꯀꯣꯇꯤꯁꯣꯔ ꯁꯤꯡ ꯃꯥꯔꯆ 1, 1963ꯗ ꯏꯝꯐꯥꯜꯗ ꯄꯣꯛꯈꯤ꯫ ꯃꯍꯥꯛꯀꯤ ꯃꯄꯥ ꯑꯦꯟ ꯏꯕꯣꯇꯣꯝꯕꯤ ꯁꯤꯡꯁꯨ ꯒꯨꯋꯥꯍꯥꯇꯤ ꯍꯥꯏ ꯀꯣꯔꯠꯀꯤ ꯐꯣꯔꯃꯔ ꯖꯖ ꯑꯣꯏꯔꯝꯃꯤ, ꯑꯗꯨꯒ ꯃꯅꯤꯄꯨꯔꯒꯤ ꯑꯍꯥꯟꯕ ꯑꯦꯗꯚꯣꯀꯦꯠ ꯖꯦꯅꯔꯦꯜꯁꯨ ꯑꯣꯏꯔꯝꯃꯤ꯫ ꯀꯣꯇꯤꯁꯣꯔ ꯃꯍꯥꯛꯀꯤ ꯁ꯭ꯀꯨꯂꯤꯡ ꯔꯥꯝꯀ꯭ꯔꯤꯁꯅ ꯃꯤꯁꯟ ꯕꯤꯗ꯭ꯌꯥꯄꯤꯊ, ꯄꯨꯔꯨꯂꯤꯌꯥ, ꯋꯦꯁ ꯕꯦꯡꯒꯜꯗꯒꯤ ꯇꯧꯔꯛꯈꯤ, ꯑꯗꯨꯒ ꯄ꯭ꯔꯤ ꯌꯨꯅꯤꯚꯔꯁꯤꯇꯤ ꯀꯣꯔꯁꯅ ꯁꯥꯏꯟꯁ ꯁ꯭ꯇ꯭ꯔꯤꯝꯗ ꯁꯦꯟꯠ ꯑꯦꯟꯊꯣꯅꯤ ꯀꯣꯂꯦꯖ, ꯁꯤꯂꯣꯡꯗꯒꯤ ꯇꯧꯔꯛꯈꯤ꯫ 1983ꯗ ꯀꯤꯔꯣꯔꯤꯃꯜ ꯀꯣꯂꯦꯖ, ꯗꯤꯜꯂꯤ ꯌꯨꯅꯤꯚꯔꯁꯤꯇꯤꯗꯒꯤ ꯄꯣꯂꯤꯇꯤꯀꯦꯜ ꯁꯥꯏꯟꯁꯇ ꯑꯣꯅꯔꯁ ꯇꯧꯗꯨꯅ ꯒ꯭ꯔꯦꯖꯨꯑꯦꯁꯟ ꯇꯧꯔꯛꯈꯤ ꯑꯃꯗꯤ 1986ꯇ ꯗꯤꯜꯂꯤ ꯌꯨꯅꯤꯚꯔꯁꯤꯇꯤꯗꯒꯤ LLB ꯇꯧꯈꯤ꯫ ꯃꯍꯥꯛꯅ ꯁꯨꯄ꯭ꯔꯤꯝ ꯀꯣꯔꯠ, ꯒꯨꯋꯥꯍꯥꯇꯤ ꯍꯥꯏ ꯀꯣꯔꯠ ꯑꯃꯗꯤ ꯁꯦꯟꯇ꯭ꯔꯦꯜ ꯑꯦꯗꯃꯤꯅꯤꯁꯇ꯭ꯔꯦꯇꯤꯚ ꯇ꯭ꯔꯤꯕ꯭ꯌꯨꯅꯦꯜꯗ ꯄ꯭ꯔꯦꯛꯇꯤꯁ ꯇꯧꯔꯛꯈꯤ꯫ ꯅꯕꯦꯝꯕꯔ 3, 2007ꯗ ꯃꯍꯥꯛ ꯑꯦꯗꯚꯣꯀꯦꯠ ꯖꯦꯅꯔꯦꯜ ꯑꯣꯐ ꯃꯅꯤꯄꯨꯔ ꯑꯣꯏꯅ ꯈꯟꯈꯤ꯫ ꯃꯍꯥꯛꯄꯨ 31st ꯃꯥꯔꯆ 2008ꯇ ꯒꯨꯋꯥꯍꯥꯇꯤ ꯍꯥꯏ ꯀꯣꯔꯠꯇ ꯁꯤꯅꯤꯌꯔ ꯂꯣꯌꯔ ꯑꯣꯏꯅ ꯈꯟꯈꯤ꯫ ꯃꯁꯤꯒꯤ ꯃꯇꯨꯡꯗ 17 ꯑꯣꯛꯇꯣꯕꯔ 2011ꯗ ꯒꯨꯋꯥꯍꯥꯇꯤ ꯍꯥꯏ ꯀꯣꯔꯠꯇ ꯑꯦꯗꯤꯁꯅꯦꯜ ꯖꯖ ꯑꯣꯏꯅ ꯄ꯭ꯔꯣꯃꯣꯠ ꯇꯧꯈꯤ꯫ ꯑꯗꯨꯗꯒꯤ 7 ꯅꯕꯦꯝꯕꯔ 2012ꯇ ꯄꯔꯃꯅꯦꯟ ꯖꯖ ꯑꯣꯏꯈꯤ꯫ ꯅꯣꯡꯃꯩꯀꯥꯄꯝ ꯀꯣꯇꯤꯁꯣꯔ ꯁꯤꯡ ꯍꯧꯖꯤꯛ ꯖꯝꯃꯨ ꯀꯥꯁꯃꯤꯔ ꯑꯃꯗꯤ ꯂꯗꯥꯈ ꯍꯥꯏ ꯀꯣꯔꯠꯀꯤ ꯆꯤꯐ ꯖꯁꯇꯤꯁ ꯑꯣꯏꯔꯤ꯫ ꯃꯍꯥꯛ ꯒꯨꯋꯥꯍꯥꯇꯤ ꯍꯥꯏ ꯀꯣꯔꯠ ꯑꯃꯗꯤ ꯃꯅꯤꯄꯨꯔ ꯍꯥꯏ ꯀꯣꯔꯠꯀꯤ ꯐꯣꯔꯃꯔ ꯖꯖꯅꯤ꯫ ꯃꯍꯥꯛ ꯒꯨꯋꯥꯍꯥꯇꯤ ꯍꯥꯏ ꯀꯣꯔꯠꯀꯤ ꯑꯦꯛꯇꯤꯡ ꯆꯤꯐ ꯖꯁꯇꯤꯁ ꯑꯣꯏꯅ ꯑꯍꯨꯝꯂꯛ, ꯑꯗꯨꯒ ꯃꯅꯤꯄꯨꯔ ꯍꯥꯏ ꯀꯣꯔꯠꯀꯤ ꯑꯦꯛꯇꯤꯡ ꯆꯤꯐ ꯖꯁꯇꯤꯁ ꯑꯣꯏꯅ ꯑꯅꯤꯔꯛ ꯊꯧ ꯄꯨꯔꯝꯃꯤ꯫ ꯑꯁꯨꯝꯅ ꯖꯁꯇꯤꯁ ꯑꯦꯟ ꯀꯣꯇꯤꯁꯣꯔꯅ ꯃꯍꯥꯛꯀꯤ ꯇꯦꯂꯦꯟꯠ, ꯁ꯭ꯀꯤꯜ ꯑꯃꯗꯤ ꯃꯍꯥꯛꯀꯤ ꯑꯐꯕ ꯊꯕꯛꯅ ꯏꯟꯗꯤꯌꯟ ꯖꯨꯗꯤꯁꯔꯤ ꯁꯤꯁꯇꯦꯝꯗ ꯑꯆꯧꯕ ꯃꯐꯝ ꯑꯃ ꯀꯟꯕ ꯉꯝꯂꯤ꯫ ꯃꯁꯤꯅ ꯃꯅꯤꯄꯨꯔ ꯑꯃꯗꯤ ꯃꯩꯇꯩ ꯖꯥꯇꯤꯕꯨ ꯑꯃꯨꯛ ꯍꯦꯟꯅ ꯃꯤꯌꯥꯝꯅ ꯏꯀꯥꯏ ꯈꯨꯝꯅꯍꯜꯂꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫